ꯑꯍꯥꯟꯕꯃꯛꯇꯗ ꯏꯔꯝꯗꯝ ꯁꯅꯥ ꯂꯩꯕꯥꯛ ꯀꯪꯂꯩꯄꯥꯛ ꯑꯁꯤꯒꯤ ꯃꯅꯨꯡꯗ ꯂꯩꯔꯤꯕ ꯑꯃꯗꯤ ꯀꯪꯂꯩꯄꯥꯛ ꯑꯁꯤꯒꯤ ꯃꯄꯥꯟꯗ ꯂꯩꯈ꯭ꯔꯕ ꯃꯤꯇꯩꯂꯣꯟ, ꯃꯤꯇꯩ ꯃꯌꯦꯛꯄꯨ ꯅꯨꯡꯁꯤꯖꯕ ꯈꯨꯗꯤꯡꯃꯛꯄꯨ ꯉꯥꯡꯈꯝ ꯄ꯭ꯔꯃꯦꯁꯣꯔꯅ ꯏꯀꯥꯏ ꯈꯨꯝꯅꯕ ꯎꯠꯆꯔꯤ꯫ ꯆꯦꯅꯦꯜ ꯑꯁꯤꯒꯤ ꯃꯃꯤꯡ ꯃꯅꯤꯄꯨꯔ ꯂꯦꯡꯒ꯭ꯋꯦꯖꯦꯁ ꯐꯤꯆꯔꯁ ꯍꯥꯏꯅ ꯀꯧꯖꯩ꯫ ꯃꯤꯇꯩꯂꯣꯟꯒꯤ ꯋꯥꯍꯩ ꯊꯪꯅꯥꯎꯒꯤ ꯃꯇꯥꯡꯗ, ꯍꯥꯏꯕꯗꯤ ꯃꯤꯇꯩꯂꯣꯟꯒꯤ ꯗꯤꯛꯁꯅꯥꯔꯤꯒꯤ ꯃꯇꯥꯡꯗ ꯅꯩꯅꯖꯒꯗꯕꯅꯤ꯫ ꯑꯗꯨꯗꯤ ꯑꯩ ꯍꯧꯖꯤꯛ ꯃꯊꯪ ꯃꯊꯪ ꯍꯥꯏꯖꯔꯛꯂꯒꯦ꯫ ꯉꯁꯤꯅ ꯄꯦꯖ 4ꯅꯤ, ꯃꯤꯇꯩꯂꯣꯟꯒꯤ ꯋꯥꯍꯩ ꯊꯪꯅꯥꯎ, ꯃꯤꯇꯩꯂꯣꯟ ꯗꯤꯛꯁꯅꯥꯔꯤ꯫ ꯑꯗꯨꯅ 12ꯁꯨꯕ ꯋꯥꯍꯩꯗ ꯀꯛꯆꯦꯡ ꯃꯍꯨꯝ, ꯀꯛꯆꯦꯡ ꯃꯍꯨꯝ, ꯃꯤꯡꯇꯥꯛ, ꯅꯥꯎꯟ, ꯎꯊꯛꯇ ꯁꯥꯕ ꯅꯠꯇ꯭ꯔꯒ ꯂꯩꯄꯥꯛꯇ ꯁꯦꯝꯕ, ꯀꯛꯆꯦꯡꯁꯤꯡꯅ ꯁꯥꯕ, ꯀꯛꯆꯦꯡꯁꯤꯡꯒꯤ ꯂꯩꯐꯝ꯫ ꯑꯗ ꯏꯪꯂꯤꯁꯀꯤ ꯋꯥꯍꯩꯗ ꯑꯃꯨꯛ, ꯏꯪꯂꯤꯁꯀꯤ ꯂꯦꯇꯔꯗ, ꯎꯊꯛꯇ ꯁꯥꯕ ꯅꯠꯇ꯭ꯔꯒ ꯂꯩꯄꯥꯛꯇ ꯁꯦꯝꯕ ꯀꯛꯆꯦꯡꯁꯤꯡꯒꯤ ꯂꯩꯐꯝ꯫ ꯏꯪꯂꯤꯁꯀꯤ ꯋꯥꯍꯟꯊꯣꯛꯇ, "A dwelling place of ant, mound made by ants at the tree or on the ground." ꯑꯗ 13ꯁꯨꯕ ꯋꯥꯍꯩꯗ ꯀꯛꯆꯦꯡ ꯐꯧ, ꯀꯛꯆꯦꯡ ꯐꯧ, ꯃꯤꯡꯇꯥꯛ, ꯅꯥꯎꯟ, ꯐꯧ ꯃꯈꯜ ꯑꯃ, ꯐꯧ ꯃꯈꯜ ꯑꯃ, ꯏꯪꯂꯤꯁꯀꯤ ꯋꯥꯍꯟꯊꯣꯛꯇ, "A kind of paddy." ꯑꯗꯨꯗꯤ ꯃꯈꯥ ꯇꯥꯕ ꯋꯥꯍꯩ ꯑꯃꯨꯛ ꯅꯩꯅꯖꯔꯛꯀꯦ꯫ 14ꯁꯨꯕ ꯋꯥꯍꯩꯗ ꯀꯛꯇꯕ, ꯀꯛꯇꯕ, ꯃꯤꯡꯇꯤꯛ, ꯃꯤꯡꯇꯤꯛ ꯍꯥꯏꯕꯗꯤ ꯃꯤꯡꯇꯤꯛ ꯌꯥꯏ꯫ ꯏꯪꯂꯤꯁꯇ ꯍꯥꯏꯔꯒ ꯑꯦꯗꯖꯦꯛꯇꯤꯚ꯫ ꯊꯥꯗꯠꯇꯕ, ꯈꯥꯏꯗꯕ, ꯊꯥꯗꯠꯇꯕ, ꯈꯥꯏꯗꯕ, ꯑꯟꯀꯠ꯫ ꯑꯗꯨꯒ 15ꯁꯨꯕ ꯋꯥꯍꯩꯗ ꯀꯛꯉꯥꯎꯅꯕ, ꯀꯛꯉꯥꯎꯅꯕ꯫ ꯁꯤꯒꯤ ꯋꯥꯍꯟꯊꯣꯛꯇꯤ ꯇꯧꯐꯝ ꯈꯪꯗꯕ, ꯉꯥꯎꯆꯠ ꯐꯩꯆꯠꯅꯕ꯫ ꯇꯧꯐꯝ ꯈꯪꯗꯕ, ꯉꯥꯎꯆꯠ ꯐꯩꯆꯠꯅꯕ꯫ ꯏꯪꯂꯤꯁꯀꯤ ꯋꯥꯍꯟꯊꯣꯛꯇ ꯑꯦꯠ ꯕꯦ꯫ ꯑꯗꯨꯅ ꯂꯣꯟꯆꯠ ꯂꯣꯟ ꯅꯩꯅꯕ꯫ ꯍꯧꯖꯤꯛ ꯃꯈꯥ ꯇꯥꯕ ꯑꯃꯨꯛ ꯂꯣꯟꯆꯠ ꯂꯣꯟꯒꯤ ꯃꯇꯥꯡꯗ ꯑꯃꯨꯛ ꯅꯩꯅꯖꯒꯦ, ꯍꯥꯏꯕꯗꯤ ꯏꯪꯂꯤꯁ ꯑꯃꯁꯨꯡ ꯃꯤꯇꯩꯂꯣꯟꯗ ꯏꯔꯤꯕ ꯋꯥꯍꯩꯁꯤꯡ ꯑꯁꯦ ꯀꯔꯝ ꯀꯔꯝꯕ ꯃꯤꯇꯩ ꯃꯌꯦꯛ ꯑꯃꯁꯨꯡ ꯏꯪꯂꯤꯁꯀꯤ ꯂꯦꯇꯔꯅ ꯃꯍꯨꯠ ꯁꯤꯟꯕꯒꯦ ꯍꯥꯏꯕꯗꯨ ꯑꯃꯨꯛ ꯍꯥꯏꯖꯔꯛꯀꯦ꯫ ꯑꯦꯁꯇꯔꯤꯛ ꯅꯝꯕꯔ 1ꯗ, ꯑꯦꯁꯇꯔꯤꯛ ꯅꯝꯕꯔ 1 ꯁꯤꯗ ꯂꯩꯔꯦ꯫ ꯃꯁꯤ ꯌꯥꯝ ꯇꯣꯏꯅꯁꯨ ꯁꯤꯖꯤꯟꯅꯔꯦ, ꯑꯗꯨꯕꯨ ꯃꯌꯥꯝꯅ ꯒ꯭ꯌꯥꯟ ꯇꯥꯅꯅꯕ, ꯍꯥꯏꯕꯗꯤ ꯃꯌꯥꯝꯗ ꯑꯃꯨꯛꯀ ꯍꯦꯟꯅ ꯅꯩꯅꯅꯕ, ꯂꯥꯏꯊꯣꯛꯅꯕ ꯑꯃ ꯍꯥꯏꯖꯔꯛꯄꯅꯤ꯫ ꯏꯅꯞ ꯂꯨꯝ, ꯁꯤ ꯐꯣꯂꯤꯡ ꯇꯣꯟꯅꯤ, ꯏ ꯏꯒ ꯃꯥꯟꯅꯩ꯫ ꯁꯤꯒꯤꯁꯤ ꯏꯅꯞ ꯂꯨꯝꯅꯤ, ꯑꯗꯨꯅ ꯐꯣꯂꯤꯡ ꯇꯣꯟꯒ ꯃꯥꯟꯅꯩ꯫ ꯃꯤꯇꯩꯂꯣꯟ ꯍꯥꯏꯕ ꯃꯇꯝꯗ ꯏꯅꯞ ꯂꯨꯝꯁꯤ ꯏ ꯏ ꯑꯅ ꯃꯤꯇꯩꯂꯣꯟ ꯍꯥꯏꯅ ꯁꯨꯃꯥꯏꯅ ꯏ ꯏꯅ ꯍꯥꯏꯖꯔꯛꯂꯤꯕ ꯑꯁꯤꯅꯤ꯫ ꯑꯗꯩ ꯃꯈꯥ ꯇꯥꯕ ꯃꯇꯝꯗ, ꯃꯈꯥ ꯇꯥꯕꯗ ꯑꯦꯁꯇꯔꯤꯛ ꯅꯝꯕꯔ 2ꯗ ꯃꯤꯠ ꯏꯅꯞ, ꯁꯤꯗ ꯗ꯭ꯌꯥꯁ ꯑꯃ ꯋꯥꯠꯂꯤꯁꯤ ꯑꯁꯝꯕꯅꯤ꯫ ꯃꯤꯠ ꯏꯅꯞ ꯍꯥꯏꯗꯤ ꯃꯤꯡꯇꯥꯛ, ꯏꯪꯂꯤꯁꯇ ꯍꯥꯏꯔꯒ ꯅꯥꯎꯟ ꯍꯥꯏꯕꯅꯤ꯫ ꯑꯦꯁꯇꯔꯤꯛ ꯅꯝꯕꯔ 2ꯗ ꯁꯤꯗ ꯂꯩꯔꯤꯁꯦ ꯃꯤꯠ ꯏꯅꯞ ꯗ꯭ꯌꯥꯁꯁꯤ ꯀꯩꯅ ꯈꯪꯅꯔꯤꯅꯣ ꯍꯥꯏꯕꯗ ꯃꯤꯡꯇꯥꯛ ꯍꯥꯏꯕꯅꯤ, ꯏꯪꯂꯤꯁꯇ ꯍꯥꯏꯔꯒ ꯅꯥꯎꯟ ꯍꯥꯏꯕꯅꯤ꯫ ꯑꯗꯩ ꯃꯊꯪꯗ ꯑꯦꯁꯇꯔꯤꯛ ꯅꯝꯕꯔ 3ꯗ ꯅꯠꯇ꯭ꯔꯒ, ꯁꯦ ꯅꯠꯇ꯭ꯔꯒ ꯋꯥꯍꯩ ꯑꯅꯤ ꯑꯁꯤ ꯀꯔꯝꯕꯅ ꯆꯨꯝꯒꯦ ꯍꯥꯏꯕꯗ ꯁꯣꯝꯗ ꯏꯔꯤꯕꯁꯤꯅ ꯆꯨꯝꯃꯦ꯫ ꯏꯪꯂꯤꯁꯇ ꯍꯥꯏꯔꯒ ꯅꯠꯇ꯭ꯔꯒ, ꯁꯤꯗ ꯅꯠꯇ꯭ꯔꯒ ꯁꯣꯝꯒꯤꯁꯤ ꯏꯪꯂꯤꯁꯀꯤ ꯋꯥꯍꯩꯁꯤꯅ ꯆꯨꯝꯃꯤꯕ, ꯑꯗꯨ ꯁꯤꯒꯤꯁꯤꯅ ꯁꯤꯖꯤꯟꯅꯗꯕ ꯋꯥꯍꯩ ꯍꯥꯏꯇꯥꯔꯦ꯫ ꯃꯔꯝꯗꯤ ꯀꯔꯤꯒꯤꯅꯣ ꯍꯥꯏꯕ ꯃꯇꯝꯗ, ꯅꯠꯇ꯭ꯔꯒ ꯍꯥꯏꯕ ꯃꯇꯝꯗ ꯏꯔꯣꯏ ꯂꯣꯏꯕ, ꯍꯥꯏꯗꯤ ꯃꯌꯦꯛ ꯑꯁꯦ, ꯒꯣꯛꯁꯦ, ꯃꯁꯤ ꯂꯣꯟꯁꯨꯝ ꯅꯠꯇꯦꯕ, ꯑꯗꯨꯅ ꯒꯣꯛꯇ ꯑꯥꯇꯞ ꯇꯞꯄꯤꯕꯅꯤ꯫ ꯑꯗꯨꯕꯨ ꯇ꯭ꯔ, ꯅꯠꯇ꯭ꯔꯒ ꯍꯥꯏꯕ ꯃꯇꯝꯗ ꯇ꯭ꯔ ꯍꯥꯏꯕꯁꯤꯁꯨ ꯂꯣꯟꯁꯨꯝ ꯑꯣꯏꯕ ꯋꯥꯍꯩ ꯅꯠꯇꯦ꯫ ꯑꯗꯨꯒ ꯑꯅꯤꯁꯤꯒꯤ ꯈꯦꯠꯅꯕꯗꯤ ꯀꯔꯤꯅꯣ ꯍꯥꯏꯕ ꯃꯇꯝꯗ, ꯇ꯭ꯔ ꯍꯥꯏꯔꯤꯕ ꯑꯄꯨꯟ ꯁꯤꯖꯤꯟꯅꯔꯤꯕ ꯃꯌꯦꯛꯀꯤ ꯀꯥꯡꯂꯨꯞ, ꯍꯥꯏꯗꯤ ꯈꯣꯟ ꯈꯨꯖꯤꯡ ꯑꯁꯤꯅ ꯋꯥꯍꯩꯒꯤ ꯃꯔꯛꯇ ꯂꯩ, ꯁꯤꯅ ꯋꯥꯍꯩꯒꯤ ꯑꯔꯣꯏꯕꯗ ꯂꯩ꯫ ꯃꯔꯝ ꯑꯗꯨꯅ ꯑꯥꯇꯞ ꯁꯤꯖꯤꯟꯅꯕ ꯃꯇꯝꯗ, ꯍꯥꯏꯗꯤ ꯂꯣꯟꯁꯨꯝ ꯅꯠꯇꯦ ꯈꯪꯅꯕꯒꯤꯗꯃꯛꯇ ꯑꯥꯇꯞ ꯁꯤꯖꯤꯟꯅꯕ ꯃꯇꯝꯗ ꯋꯥꯍꯩ ꯑꯃꯒꯤ ꯑꯔꯣꯏꯕꯗ ꯂꯩꯔꯤꯕ ꯃꯌꯦꯛꯇ ꯑꯥꯇꯞ ꯁꯤꯖꯤꯟꯅꯒꯅꯤ, ꯃꯔꯛꯇ ꯂꯩꯕꯗꯗꯤ ꯁꯤꯖꯤꯟꯅꯔꯣꯏ꯫ ꯃꯔꯝ ꯑꯗꯨꯅꯅꯤ ꯇ꯭ꯔ ꯍꯥꯏꯕ ꯃꯇꯝꯗ ꯂꯣꯟꯁꯨꯝ ꯅꯠꯇ꯭ꯔꯒꯁꯨ ꯃꯁꯤꯗꯩꯗ ꯑꯥꯇꯞ ꯍꯥꯞꯇ꯭ꯔꯤꯁꯦ꯫ ꯁꯤꯅ ꯋꯥꯍꯩꯒꯤ ꯃꯔꯛꯇ ꯂꯩꯈꯤꯕ ꯈꯣꯟ ꯈꯨꯖꯤꯡꯁꯦ, ꯁꯤꯅ ꯋꯥꯍꯩꯒꯤ ꯑꯔꯣꯏꯕꯗ ꯂꯩꯕꯅꯤꯅ, ꯍꯥꯏꯗꯤ ꯒꯣꯛꯁꯤꯗꯩꯗ ꯑꯥꯇꯞ ꯇꯞꯂꯛꯄꯅꯤ꯫ ꯃꯔꯝ ꯑꯗꯨꯅ ꯁꯤ ꯁꯟꯗꯣꯛꯅ ꯍꯥꯏꯔꯕꯗ, ꯋꯥꯍꯩꯒꯤ ꯑꯔꯣꯏꯕꯗ ꯌꯥꯎꯕ ꯃꯌꯦꯛ ꯑꯗꯨ ꯂꯣꯟꯁꯨꯝ ꯅꯠꯇ꯭ꯔꯕꯗꯤ ꯑꯥꯇꯞ ꯍꯥꯞꯀꯅꯤ꯫ ꯑꯗꯨꯅ ꯂꯣꯟꯁꯨꯝ ꯅꯠꯇꯕꯅꯤꯅ ꯒꯣꯛꯇ ꯑꯥꯇꯞ ꯍꯥꯞꯂꯛꯏꯁꯤꯅꯤ꯫ ꯃꯇꯥꯡ ꯑꯁꯤꯗ ꯉꯁꯤꯒꯤ ꯑꯣꯏꯅ ꯃꯤꯇꯩꯂꯣꯜꯒꯤ ꯋꯥꯍꯩ ꯊꯪꯅꯥꯎ, ꯍꯥꯏꯕꯗꯤ ꯃꯤꯇꯩꯂꯣꯜꯒꯤ ꯗꯤꯛꯁꯅꯥꯔꯤꯒꯤ ꯃꯔꯝꯗ ꯅꯩꯅꯖꯕ ꯂꯣꯏꯖꯔꯦ꯫ ꯆꯦꯅꯦꯜ ꯑꯁꯤꯒꯤ ꯃꯃꯤꯡ ꯃꯅꯤꯄꯨꯔ ꯂꯦꯡꯒ꯭ꯋꯦꯖꯦꯁ ꯐꯤꯆꯔ꯫ ꯆꯦꯅꯦꯜ ꯑꯁꯤꯕꯨ ꯑꯍꯥꯟꯕ ꯌꯦꯡꯕ ꯑꯣꯏꯔꯕꯗꯤ ꯂꯥꯏꯛ ꯇꯧꯕꯤꯌꯨ, ꯁꯤꯌꯥꯔ ꯇꯧꯕꯤꯌꯨ ꯑꯃꯁꯨꯡ ꯀꯃꯦꯟ ꯀꯌꯥ ꯄꯤꯕꯤꯔꯛꯎ, ꯑꯋꯥꯠ ꯑꯄꯥ ꯍꯥꯏꯕꯤꯔꯛꯎ꯫ ꯂꯣꯜ ꯃꯌꯦꯛ ꯆꯥꯎꯈꯠꯍꯟꯕꯗ ꯃꯇꯦꯡ ꯄꯥꯡꯃꯤꯟꯅꯁꯤ꯫ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯆꯦꯅꯦꯜ ꯑꯁꯤꯕꯨ ꯌꯦꯡꯕꯤꯕ ꯈꯨꯗꯤꯡꯃꯛꯇ ꯉꯥꯡꯈꯝ ꯄ꯭ꯔꯃꯦꯁꯣꯔꯅ ꯏꯀꯥꯏ ꯈꯨꯝꯅꯕ ꯎꯠꯆꯔꯤ꯫ ꯃꯊꯪꯒꯤ ꯑꯞꯂꯣꯗ ꯇꯧꯕ ꯃꯇꯝꯗ ꯑꯩꯈꯣꯏ ꯄꯨꯟꯅ ꯑꯃꯨꯛ ꯎꯅꯃꯤꯟꯅꯁꯤ꯫ ꯄꯨꯝꯅꯃꯛꯄꯨ ꯏꯀꯥꯏ ꯈꯨꯝꯅꯕ ꯎꯠꯆꯔꯤ꯫